ꯇꯝꯄꯥꯛ ꯈꯛꯇꯗ ꯂꯣ ꯆꯠꯅꯔꯒ ꯆꯤꯡꯗꯅ ꯈꯨꯠꯂꯥꯏ ꯄꯥꯏꯕꯁꯤꯡ ꯐꯣꯡꯅ ꯊꯥꯗꯣꯛꯂꯒ ꯊꯝꯂꯤꯕ ꯑꯁꯤ ꯂꯩꯉꯥꯛꯀꯤ ꯀꯔꯝꯕ ꯊꯧꯁꯤꯜꯅꯣ ꯍꯥꯏꯅ ꯍꯥꯟꯅꯒꯤ ꯃꯤꯅꯤꯁꯇꯔ ꯔꯇꯟ ꯀꯨꯃꯥꯔ ꯈꯨꯃꯨꯖꯝꯅ ꯐꯣꯡꯗꯣꯛꯈ꯭ꯔꯦ꯫ ꯉꯁꯤ ꯏꯝꯐꯥꯜꯒꯤ ꯀꯣꯡꯒ꯭ꯔꯦꯁ ꯚꯕꯟꯗ ꯄꯥꯡꯊꯣꯛꯄ ꯄꯥꯎꯒꯤ ꯃꯤꯐꯝ ꯑꯃꯗ ꯔꯇꯟ ꯀꯨꯃꯥꯔꯅ ꯃꯈꯥ ꯇꯥꯅ ꯍꯥꯏꯈꯤꯕꯗ, ꯉꯔꯥꯡ ꯎꯈ꯭ꯔꯨꯜ ꯗꯤꯁꯇ꯭ꯔꯤꯛꯀꯤ ꯃꯅꯨꯡ ꯆꯟꯅ ꯂꯩꯕ ꯂꯤꯇꯥꯟꯒ ꯅꯛꯅꯕ ꯃꯐꯝ ꯑꯃꯗ ꯀꯨꯀꯤ ꯈꯨꯠꯂꯥꯏ ꯄꯥꯏꯕꯁꯤꯡꯅ ꯑꯦꯝꯕꯨꯁ ꯆꯠꯊꯗꯨꯅ ꯍꯥꯠꯇꯣꯛꯄꯤꯈ꯭ꯔꯕ ꯃꯤꯑꯣꯏ ꯑꯅꯤꯒꯤ ꯃꯐꯝꯗ ꯑꯋꯥꯕ ꯐꯣꯡꯗꯣꯛꯂꯤ꯫ ꯆꯤꯐ ꯃꯤꯅꯤꯁꯇꯔ ꯌꯨꯝꯅꯥꯝ ꯈꯦꯝꯆꯥꯟꯅ ꯍꯟꯗꯛꯀꯤ ꯆꯤꯡꯒꯤ ꯗꯤꯁꯇ꯭ꯔꯤꯛꯁꯤꯡꯗ ꯆꯠꯂꯤꯕ ꯈꯣꯡꯆꯠ ꯑꯁꯤ ꯋꯥꯍꯟꯊꯣꯛ ꯌꯥꯎꯗꯕ ꯑꯃꯅꯤ꯫ ꯂꯩꯉꯥꯛ ꯑꯁꯤꯅ ꯋꯥꯍꯩ ꯐꯖꯕꯈꯛ ꯉꯥꯡꯗꯨꯅ ꯂꯩꯕꯒꯤ ꯃꯍꯨꯠ ꯃꯇꯤꯡ ꯊꯣꯛꯅ ꯇꯨꯡ ꯀꯣꯏꯅ ꯆꯠꯅꯕ ꯌꯥꯕ ꯄꯣꯂꯤꯁꯤ ꯄꯥꯏꯈꯠꯄꯅ ꯑꯆꯨꯝꯕ ꯑꯣꯏꯒꯅꯤ꯫ ꯇꯝꯄꯥꯛꯀꯤ ꯗꯤꯁꯇ꯭ꯔꯤꯛꯁꯤꯡꯗ ꯃꯤꯌꯥꯝꯅ ꯏꯪ ꯆꯤꯛꯅ ꯈꯣꯡꯖꯪ ꯆꯪꯁꯤꯟꯕꯗ ꯃꯗꯨꯕꯨ ꯂꯥꯛꯁꯤꯟꯅꯅꯕ ꯂꯣ ꯏꯟꯐꯣꯔꯁꯃꯦꯟꯠꯁꯤꯡ ꯁꯤꯖꯤꯟꯅꯕ ꯑꯃꯗꯤ ꯈꯣꯡꯖꯪꯂꯣꯏꯁꯤꯡꯗ ꯑꯍꯦꯟꯕ ꯊꯧꯑꯣꯡ ꯆꯠꯊꯔꯤꯕ ꯀꯌꯥ ꯑꯁꯤ ꯌꯦꯡꯂꯨꯔꯒꯗꯤ ꯇꯝꯄꯥꯛꯇ ꯂꯣ ꯑꯦꯟ ꯑꯣꯔꯗꯔ ꯅꯤꯡꯊꯤꯅ ꯆꯂꯥꯏꯔꯤ ꯍꯥꯏꯅ ꯂꯧꯕ ꯌꯥꯏ꯫ ꯃꯁꯤꯒꯤ ꯑꯣꯟꯅ ꯇꯩꯅꯕꯗ ꯆꯤꯡꯒꯤ ꯃꯐꯝ ꯑꯌꯥꯝꯕꯗ ꯈꯨꯠꯂꯥꯏ ꯄꯥꯏꯕꯁꯤꯡꯅ ꯑꯌꯨꯛ ꯅꯨꯡꯊꯤꯜꯒꯤ ꯃꯇꯝꯗ ꯐꯣꯡꯅ ꯊꯥꯗꯣꯛꯇꯨꯅ ꯇꯦꯔꯣꯔꯤꯁꯠꯀꯤ ꯊꯧꯑꯣꯡ ꯆꯠꯊꯔꯤꯕ ꯑꯁꯤꯅ ꯀꯔꯝꯕ ꯊꯧꯁꯤꯜꯅꯣ? ꯉꯔꯥꯡ ꯎꯈ꯭ꯔꯨꯜꯗ ꯊꯣꯛꯈꯤꯕ ꯊꯧꯗꯣꯛ ꯑꯃꯗꯤ ꯇ꯭ꯔꯣꯡꯂꯥꯎꯕꯤ ꯊꯧꯗꯣꯛꯀꯤ ꯀꯦꯁ NIAꯗ ꯁꯤꯟꯅꯕ ꯑꯃꯁꯨꯡ ꯑꯦꯛꯁ ꯒ꯭ꯔꯦꯁꯤꯌꯥ ꯄꯤꯕꯅ ꯆꯍꯤ 3 ꯐꯥꯔꯛꯂꯕ ꯏꯔꯥꯡ ꯑꯁꯤ ꯂꯣꯏꯁꯤꯟꯕ ꯉꯝꯒꯗ꯭ꯔꯥ ꯍꯥꯏꯈꯤ꯫ ꯃꯔꯝ ꯑꯗꯨꯅ ꯑꯊꯨꯕ ꯃꯇꯝꯗ ꯇ꯭ꯔꯥꯟꯁꯄꯦꯔꯦꯟꯁꯤ ꯂꯩꯅ ꯊꯣꯛꯈ꯭ꯔꯤꯕ ꯊꯧꯗꯣꯛꯁꯤꯡ ꯑꯗꯨ ꯊꯤꯖꯤꯟ ꯍꯨꯝꯖꯤꯟꯗꯨꯅ ꯃꯔꯥꯜ ꯂꯩꯕꯁꯤꯡ ꯆꯩꯔꯥꯛ ꯄꯤꯕ ꯑꯃꯗꯤ ꯏꯔꯥꯡ ꯑꯁꯤ ꯂꯣꯏꯁꯤꯟꯅꯅꯕ ꯑꯆꯦꯠꯄ ꯊꯧꯁꯤꯜ ꯄꯥꯏꯈꯠꯄ ꯃꯊꯧ ꯇꯥꯏ ꯍꯥꯏꯅ ꯃꯍꯥꯛꯅ ꯐꯣꯡꯗꯣꯛꯈꯤ꯫ ꯃꯅꯤꯄꯨꯔꯒꯤ ꯇꯝꯄꯥꯛꯇ ꯂꯩꯔꯤꯕ ꯗꯤꯁꯇ꯭ꯔꯤꯛꯁꯤꯡꯁꯤꯗꯤ ꯇꯁꯦꯡꯅ ꯑꯩꯈꯣꯏꯒꯤ ꯂꯣ ꯑꯦꯟ ꯑꯣꯔꯗꯔꯁꯦ, ꯔꯨꯜ ꯑꯣꯐ ꯂꯣꯁꯦ ꯑꯩꯈꯣꯏ ꯂꯩꯔꯦꯅ ꯂꯧꯕ ꯌꯥꯏ꯫ ꯀꯔꯤꯒꯨꯝꯕ ꯀꯥꯟꯗ ꯆꯨꯝꯅ ꯑꯩꯈꯣꯏꯒꯤ ꯍꯤꯡꯁꯥ ꯌꯥꯎꯗꯕꯤꯗ ꯌꯥꯝꯅ ꯅꯟ ꯚꯥꯏꯂꯦꯟꯠ ꯑꯣꯏꯅ, ꯄꯤꯁꯐꯨꯜ ꯑꯣꯏꯅ ꯑꯩꯈꯣꯏꯒꯤ ꯄ꯭ꯔꯣꯇꯦꯁ ꯇꯧꯕ, ꯑꯗꯒꯤ ꯑꯩꯈꯣꯏ ꯔꯦꯂꯤ ꯆꯠꯄꯗ ꯐꯥꯎꯕ ꯑꯩꯈꯣꯏꯒꯤ ꯁꯦꯀ꯭ꯌꯨꯔꯤꯇꯤ ꯃꯦꯖꯔꯁꯤꯡꯁꯤꯅ ꯌꯥꯝꯅ ꯑꯦꯛꯁꯦꯁꯤꯚ ꯑꯣꯏꯕ ꯀꯩꯅꯣ ꯐꯥꯎꯕ ꯑꯩꯈꯣꯏ ꯎꯕ ꯐꯪꯉꯦ꯫ ꯇꯝꯄꯥꯛꯇꯅ ꯀꯔꯤꯝꯇ ꯇꯧ ꯌꯥꯗꯕ, ꯇꯨꯃꯤꯠ ꯐꯥꯎꯕ ꯄꯥꯏꯕ ꯌꯥꯗꯕ, ꯄꯤꯁꯐꯨꯜ ꯔꯦꯂꯤ ꯐꯥꯎ ꯇꯧ ꯌꯥꯗꯕ, ꯄ꯭ꯔꯣꯇꯦꯁ ꯐꯥꯎ ꯇꯧ ꯌꯥꯗꯕ, ꯆꯤꯡꯗꯅ ꯐ꯭ꯔꯤꯂꯤ ꯁꯣꯐꯤꯁꯇꯤꯀꯦꯇꯦꯗ ꯋꯦꯄꯟꯁ ꯃꯌꯥꯝ ꯑꯃ ꯄꯥꯏꯔꯒ ꯍꯥꯠꯅꯤꯡꯕ ꯃꯇꯝꯗ ꯍꯥꯠꯄ, ꯀꯥꯞꯅꯤꯡꯕ ꯃꯇꯝꯗ ꯀꯥꯞꯄ, ꯑꯦꯇꯦꯛ ꯇꯧꯅꯤꯡꯕ ꯃꯇꯝꯗ ꯇꯧꯔꯤꯁꯦ꯫ What is the state government doing? ꯑꯩꯈꯣꯏꯁꯦ ꯀꯩꯒꯨꯝꯕ ꯃꯤ ꯈꯔ ꯍꯥꯠꯂꯕ, NIAꯗ ꯁꯤꯟꯅꯔꯒ, ꯑꯗꯒꯤ ꯄꯩꯁꯥ ꯈꯔ ꯁꯤꯟꯅꯔꯒ, ꯑꯦꯛꯁ ꯒ꯭ꯔꯦꯁꯤꯌꯥ ꯄꯤꯔꯒꯦ ꯁꯤꯒ ꯂꯣꯏꯒꯗ꯭ꯔꯥ? State government should be very firm in their handling of the law and order policy. Concerned authoritiesꯁꯤꯡꯁꯦ attentionꯁꯦ draw ꯇꯧꯖꯔꯒ, ꯑꯊꯨꯕ ꯃꯇꯝꯗ ꯃꯔꯥꯜ ꯂꯩꯕꯁꯤꯡꯁꯦ, ꯑꯩꯈꯣꯏꯒꯤ ꯇꯦꯔꯣꯔꯤꯁꯠꯁꯤꯡꯁꯤ ꯃꯁꯤꯒꯤ ꯃꯊꯛꯇ ꯑꯀꯟꯕ ꯑꯦꯛꯁꯟ ꯂꯧꯈꯠꯀꯗꯧꯕꯅꯤ꯫ ꯑꯗꯨꯒ ꯑꯩꯈꯣꯏ ꯔꯨꯜ ꯑꯣꯐ ꯂꯣ ꯂꯩ ꯍꯥꯏꯕꯁꯦ ꯃꯁꯤ ꯈꯪꯍꯟꯅꯅꯕꯒꯤꯗꯃꯛꯇ ꯑꯩꯈꯣꯏ ꯑꯀꯟꯕ ꯑꯩꯈꯣꯏ ꯄꯣꯂꯤꯁꯤ ꯈꯔ ꯂꯧꯈꯠꯍꯟꯐꯝ ꯊꯣꯛꯏ꯫